ꯑꯍꯥꯟꯕꯃꯛꯇꯗ DKS Entertain YouTube ꯆꯦꯅꯦꯜꯒꯤ ꯃꯥꯏꯀꯩꯗꯒꯤ ꯈ꯭ꯋꯥꯏ ꯃꯤꯌꯥꯝꯕꯨ ꯇꯔꯥꯝꯅ ꯑꯣꯛꯆꯕꯒ ꯂꯣꯏꯅꯅ ꯏꯕꯣꯛꯅꯣꯅ ꯈꯨꯔꯨꯝꯖꯔꯤ ꯂꯣꯏꯅꯅ ꯆꯦꯅꯦꯜ ꯑꯁꯤ ꯋꯥꯔꯤꯁꯨ ꯑꯗꯨꯝ ꯊꯥꯒꯠꯄꯅꯤ ꯑꯗꯨꯕꯨ इंटरटेनमेंट चैनल होना वारीसु इंटरटेन मखल अखोई सुमायना वीडियोगुम्बा नम्बो खोप ब्लॉगिंग इंटरटेन मखल चैनल से कनागुम खरनादि मिक्स तौबिनो हाय अदुबु थबक थोरमनसु खर यादब मरम ओरगा मिक्स दि खर अदुम तौबो तारे अदुना ngasiदी अतोपा मथेल अमा ओइना अखोई सुमाय तौना कुंबी हारिबा जगा सिगी हक्तक हाइना खंगरिबा पाटसिदा हागे अमा निंगथौ नत्रगा मागी मपा ओइनसु चयेनबा खरसु लैदि असिदा ही लुखिबा लैको मैतैगी वारीगी निंगथौ हाइतारेने अदु मागी जगासे चटलगा सुम मयाम सुम आइना एक्सप्लोर तौरगा मयाम सुम उहनिंगबा हाइतारे अदुना सिगी वारी वाखोंजे सुमाय तौदना अखोई कुंबी अहन ओरबा इपु बिजोय हाइना अमा लै मागी मनाक हाना चटलगा मंगोंदगी वारीजे कमाइन तौबिबनो कमाइन तौबुनोजे हाना वारीजे हाना मयाम पुना तामिनरबा तुंगदा अमु अखोई डायरेक्ट जगा हाइतारे ngसागी हिजे लाखिबा हि इराकनागिबा जगाजे सिदम चटपगी वीडियो सु अदुम थागतके अदुना ngasi वीडियो सिदि याम नुंगाइनिसु खली मयाम अदो मयामनसु नुंसिबिदुना चैनल असिबु सपोर्ट तौबिबा लेपिगनु लोइनाना सब्सक्राइब तौसिनबियु हाइबा कमसि थमजबगो लोइनाना मतुंग तारकदुजु DKS Entertain channel na नुंगाइ रबा मखल मथेंगबा entertain क्या अमा पुरगा लाक्चकेबो हमसि मयामगि मफमदा थमजरि ꯑꯩꯒꯤ ꯃꯤꯡꯁꯤ ꯋꯥꯍꯦꯡꯕꯝ ꯕꯤꯖꯣꯏ ꯂꯨꯋꯥꯡ ꯍꯥꯏꯇꯥꯔꯦ ꯑꯗ ꯑꯩꯕꯨ ꯄꯣꯛꯄꯅ ꯋꯥꯍꯦꯡꯕꯝ ꯃꯅꯤ ꯃꯥꯏꯕ ꯎꯔꯦꯜ ꯍꯥꯏꯔꯁꯨ ꯈꯪꯅꯩ ꯃꯥꯁꯤ ꯀꯨꯝꯕꯤ ꯍꯧꯇꯛ ꯄꯥꯠꯁꯤꯗ ꯂꯥꯏꯔꯦꯟ ꯑꯍꯨꯝ ꯐꯥꯅ ꯑꯩꯈꯣꯏꯒꯤ ꯃꯗꯨꯒꯤ ꯂꯥꯏꯆꯨꯕꯗꯒꯤ ꯁꯨꯒꯨꯅꯨꯒꯤ ꯈꯨꯇꯠ ꯍꯥꯏꯔꯤꯕ ꯃꯥꯏꯕ ꯑꯔꯤꯕꯁꯤꯅ ꯂꯥꯏꯌꯦꯡꯕꯤꯅ ꯃꯗꯨꯒꯤ ꯂꯥꯏꯍꯠꯄ ꯂꯣꯟ ꯂꯥꯏꯍꯠ ꯂꯣꯟ ꯂꯥꯏꯍꯤꯡꯕ ꯂꯣꯟ ꯂꯥꯏꯍꯤꯡ ꯂꯣꯟꯁꯤ ꯄꯤꯕꯤꯔꯝꯕꯅ ꯃꯥꯅ ꯑꯃꯨꯛ ꯂꯥꯏꯔꯦꯟ ꯐꯥꯕ ꯂꯥꯏꯆꯨꯕ ꯀꯩꯗꯧꯕ ꯃꯌꯥꯝꯁꯦ ꯂꯣꯏꯅ ꯂꯥꯏꯌꯦꯡꯉꯝꯃꯦ ꯑꯗꯨꯅ ꯑꯩ ꯕꯕꯥꯁꯤꯅ ꯂꯤꯔꯝꯕ ꯋꯥꯔꯤ ꯃꯇꯦꯛꯇꯨꯅꯤꯀꯣ ꯑꯩꯅ ꯌꯥꯝꯅ ꯀꯥ ꯍꯦꯟꯅ ꯈꯪꯉꯨꯕ ꯎꯔꯨꯕ ꯅꯠꯇꯦ ꯇꯩꯃꯁꯨꯡ ꯑꯩ ꯕꯕꯥꯁꯤꯅ ꯃꯔꯥꯏꯕꯛ ꯐꯕ ꯍꯥꯏꯒꯗ꯭ꯔꯥ ꯑꯩꯒꯤ ꯂꯥꯏꯕꯛ ꯊꯤꯕ ꯍꯥꯏꯒꯗ꯭ꯔꯥ ꯑꯩꯒꯤ ꯂꯥꯏꯕꯛ ꯐꯕ ꯍꯥꯏꯒꯗ꯭ꯔꯥ ꯕꯕꯥꯅ ꯆꯍꯤ 52ꯗ ꯑꯩ ꯄꯣꯛꯑꯦ 52ꯗ ꯑꯩ ꯄꯟꯆꯃꯤ ꯄꯣꯛꯑꯦ 53ꯗ ꯑꯩ ꯑꯃꯨꯕ ꯄꯣꯛꯑꯦ 70ꯗ ꯑꯩ ꯏꯆꯟꯅꯨꯄꯤꯁꯤ ꯄꯣꯛꯑꯦ ꯁꯨꯃꯥꯏꯅ ꯇꯧꯅ ꯕꯕꯥꯁꯤꯁꯨ ꯃꯥꯒꯤ ꯃꯔꯥꯏꯕꯛꯇꯨꯅꯀꯣ ꯑꯩꯈꯣꯏ ꯅꯨꯄꯤ 3 ꯁꯨꯈꯤꯕ ꯑꯗꯨꯅ ꯁꯤꯔꯒ ꯀꯥꯏꯅꯔꯀꯥꯟꯗ ꯑꯩꯒꯤ ꯏꯃꯥꯁꯤꯅ ꯑꯇꯣꯝꯕꯤ ꯑꯣꯏꯔꯒ ꯑꯩꯈꯣꯏ ꯄꯣꯛꯈꯤꯕꯅꯤ ꯑꯗꯨꯒ ꯑꯩꯅ ꯆꯍꯤ 33 34 ꯁꯨꯔꯛꯄ ꯃꯇꯝꯗꯗꯤ ꯃꯥꯁꯤ ꯉꯁꯥꯏꯒꯤ ꯏꯔꯣꯏ ꯂꯥꯡꯒꯣꯜꯁꯤ ꯊꯥꯡꯕ ꯉꯝꯗꯕꯒꯤ ꯄꯥꯡꯒꯜꯁꯦ ꯁꯣꯟꯖꯤꯜꯂꯛꯄꯒꯤ ꯃꯇꯥꯡ ꯑꯗꯨꯃꯥꯏꯅ ꯊꯦꯡꯅꯩ ꯑꯗꯨꯒ ꯍꯥꯏꯔꯤꯕ ꯋꯥꯔꯤ ꯋꯥꯈꯣꯡ ꯑꯩꯅ ꯃꯇꯦꯛ ꯁꯨꯝ ꯊꯝꯖꯒꯦꯀꯣ ꯍꯥꯏꯔꯤꯕ ꯀꯨꯝꯕꯤ ꯍꯧꯇꯛ ꯄꯥꯠ ꯍꯥꯏꯁꯤ ꯑꯩꯈꯣꯏꯒꯤ ꯈ꯭ꯋꯥꯏꯗꯒꯤ ꯌꯦꯡꯕꯗ ꯌꯥꯝ ꯐꯖꯕ ꯑꯩꯈꯣꯏꯒꯤ ꯂꯥꯏꯖꯤꯡ ꯆꯤꯡꯖꯥꯎꯁꯤꯅ ꯀꯣꯜꯂꯒꯀꯣ ꯍꯥꯏꯔꯤꯕ ꯑꯩꯈꯣꯏꯒꯤ ꯃꯣꯏꯔꯥꯡꯒꯤ ꯀꯥꯎꯅ ꯋꯥꯏꯔꯝꯃꯦ ꯍꯥꯏꯔꯤꯕ ꯆꯤꯡ ꯑꯗꯩ ꯑꯩꯈꯣꯏ ꯍꯧꯖꯤꯛ ꯁꯤꯕꯥꯏ ꯂꯩꯔꯤꯕ ꯆꯤꯡꯁꯤꯅ ꯀꯣꯏꯁꯤꯜꯂꯒ ꯇꯦꯔꯥꯈꯣꯡꯁꯤꯅ ꯋꯥꯄꯟꯅ ꯊꯠꯂꯒ ꯂꯣꯟꯅ ꯂꯩꯕ ꯄꯥꯠ ꯃꯈꯜ ꯑꯃꯅꯦꯕ ꯍꯥꯏꯔꯤꯕ ꯄꯥꯠꯁꯤꯒꯤ ꯈ꯭ꯋꯥꯏꯗꯒꯤ ꯑꯃꯨꯛ ꯅꯨꯡꯁꯤꯕ ꯍꯥꯏꯕ ꯇꯥꯔꯒꯗꯤ ꯀꯨꯝꯕꯤ ꯂꯩꯁꯦꯝꯕꯗ ꯀꯨꯝꯕꯤ ꯃꯤꯀꯣ ꯂꯥꯏꯔꯦꯟ ꯆꯥꯕ ꯍꯥꯏꯔꯤꯁꯤ ꯂꯥꯏꯔꯦꯟꯅ ꯃꯥꯕꯨ ꯌꯣꯠꯈ꯭ꯔꯤꯕ ꯃꯥꯒꯤ ꯍꯤ ꯂꯨꯀꯥꯏ ꯍꯤꯁꯤꯒ ꯇꯔꯥꯎ ꯁꯪꯒꯥꯏꯒ ꯑꯗꯨꯃꯥꯏꯅ ꯌꯣꯠꯈ꯭ꯔꯤꯕꯁꯦ ꯀꯨꯝꯕꯤ ꯍꯧꯇꯛ ꯄꯥꯠꯁꯤꯗꯅꯦꯕ ꯋꯦꯠ ꯃꯗꯨꯒ ꯂꯣꯏꯅꯅ ꯉꯁꯥꯏꯒꯤ ꯈꯥꯒꯦꯝꯕ ꯃꯍꯥꯔꯥꯖꯒꯤ ꯃꯄꯥ ꯃꯣꯡꯌꯥꯡꯉꯝꯕ ꯍꯥꯏꯕꯁꯤꯅ ꯇꯣꯡꯉꯛꯄ ꯍꯤꯌꯥꯡ ꯍꯤꯔꯦꯜ ꯍꯥꯏꯔꯤꯕ ꯂꯨꯞꯈꯤꯕ ꯃꯐꯝꯗꯨꯕꯨ ꯍꯧꯖꯤꯛ ꯍꯤꯌꯥꯡ ꯇꯨꯝꯕꯤ ꯍꯥꯏꯅ ꯉꯁꯤ ꯑꯩꯈꯣꯏꯅ ꯂꯥꯏꯁꯪ ꯃꯆꯥ ꯑꯃ ꯁꯥꯖꯔꯒ ꯉꯁꯥꯏꯒꯤ ꯍꯧꯇꯛ ꯄꯥꯠꯀꯤ ꯍꯦꯛ ꯏꯔꯦꯜꯁꯤꯗ ꯑꯩꯈꯣꯏꯅ ꯂꯥꯏꯐꯝ ꯀꯟꯕꯅꯦꯀꯣ ꯑꯩꯈꯣꯏ ꯀꯔꯤꯝꯇ ꯄꯥꯏꯈꯠꯄ ꯉꯝꯗ꯭ꯔꯤ ꯄꯨꯋꯥꯔꯤ ꯃꯥꯒꯤ ꯍꯤꯁꯇꯔꯤꯗꯤ ꯀꯨꯝꯕꯤꯗ ꯂꯩ ꯀꯣ ꯀꯨꯝꯕꯤꯗ ꯅꯤꯡꯊꯧ ꯄꯥꯟꯗꯕ ꯍꯥꯏꯔꯤꯁꯤ ꯀꯔꯤꯒꯤꯅꯣ ꯈꯨꯂꯥꯛꯄ ꯍꯥꯞꯄꯤꯕꯁꯦ ꯆꯥꯏꯔꯦꯟ ꯅꯤꯡꯊꯧ ꯄꯥꯟꯈꯤ ꯑꯔꯣꯡ ꯅꯤꯡꯊꯧ ꯄꯥꯜꯂꯤ ꯑꯗꯨꯕꯨ ꯈꯥꯒꯦꯝꯕꯅ ꯀꯨꯝꯕꯤ ꯅꯤꯡꯊꯧꯗꯤ ꯑꯩꯅꯦ ꯑꯗꯨꯅ ꯈꯨꯂꯥꯛꯄ ꯑꯣꯏꯅ ꯍꯥꯞꯀꯅꯤꯅ ꯈꯨꯂꯥꯛꯄ ꯍꯥꯞꯄꯒꯤꯗꯃꯛ ꯈꯨꯂꯥꯛꯄꯝ ꯂꯩꯀꯥꯏ ꯍꯥꯏꯔꯤꯕ ꯋꯥꯔꯤꯁꯤ ꯑꯗꯨꯛꯀꯤ ꯃꯇꯤꯛ ꯁꯥꯡꯅ ꯂꯩ ꯀꯨꯝꯕꯤ ꯃꯤꯀꯣꯜ ꯂꯥꯏꯔꯦꯟ ꯆꯥꯕ ꯍꯥꯏꯔꯒ ꯍꯦꯛꯇ ꯆꯥꯕ ꯅꯠꯇꯦ ꯃꯥꯕꯨ ꯌꯣꯠꯂꯤꯕ ꯂꯥꯏꯗꯨ ꯀꯔꯤ ꯃꯃꯤꯡ ꯀꯧꯏ ꯀꯔꯤ ꯃꯔꯝꯒꯤ ꯃꯥ ꯌꯣꯠꯈ꯭ꯔꯤꯕꯅꯣ ꯁꯤꯒꯤ ꯋꯥꯍꯪ ꯄꯥꯎꯈꯨꯝ ꯃꯌꯥꯝ ꯑꯃ ꯂꯩꯒꯅꯤ ꯀꯣ ꯀꯔꯤꯒꯤꯅꯣ ꯈꯨꯂꯥꯛꯄ ꯍꯥꯞꯈ꯭ꯔꯤꯕꯗꯣ ꯀꯔꯤꯒꯤꯗꯃꯛꯇ ꯈꯥꯒꯦꯝꯕ ꯅꯤꯡꯊꯧꯅ ꯀꯨꯝꯕꯤꯗꯩ ꯂꯥꯛꯈꯤꯕꯅꯣ ꯀꯣ ꯁꯤꯒꯤ ꯋꯥꯔꯤ ꯋꯥꯈꯣꯡꯁꯤ ꯌꯥꯝ ꯁꯥꯡꯅ ꯂꯩ ꯑꯗꯨꯅ ꯍꯥꯏꯔꯤꯕ ꯄꯨꯋꯥꯔꯤꯁꯤꯒꯤꯗꯃꯛꯇ ꯑꯩꯅꯁꯨ ꯗ꯭ꯔꯥꯐ ꯇꯧꯅ ꯀꯩꯗꯧꯅ ꯍꯧꯖꯤꯛ ꯑꯩꯈꯣꯏ ꯂꯥꯏꯔꯤꯛꯁꯤ ꯐꯣꯡꯅꯅꯕ ꯑꯩꯈꯣꯏ ꯀꯟꯅ ꯍꯣꯠꯅꯔꯤ ꯑꯃꯁꯨꯡ ꯅꯪꯅ ꯁꯤꯒꯨꯝꯕꯁꯤ ꯌꯥꯎꯔꯛꯄ ꯃꯇꯝꯗ ꯑꯩꯅꯁꯨ ꯅꯨꯡꯉꯥꯏꯖꯩ ꯑꯃꯗꯤ ꯅꯈꯣꯏꯅ ꯑꯃꯨꯛ
ꯁꯤ ꯂꯧꯒꯗꯧꯅꯤ ꯁꯤꯒꯤ ꯄꯨꯋꯥꯔꯤꯁꯤ ꯑꯩꯅ ꯂꯤꯕ ꯅꯠꯇꯦ ꯑꯩꯕꯨ ꯄꯣꯛꯄ ꯕꯥꯕꯥ ꯑꯩ ꯕꯥꯕꯥꯅꯁꯨ ꯂꯤꯕ ꯅꯠꯇꯦ ꯕꯥꯕꯥꯕꯨ ꯄꯣꯛꯄ ꯏꯄꯨ ꯆꯥꯎꯊꯣꯏ ꯀꯣ ꯁꯨꯃꯥꯏꯅ ꯃꯊꯪ ꯏꯄꯨ ꯁꯦꯟꯗꯥꯡ ꯌꯥꯏꯃ ꯏꯄꯨ ꯐꯨꯕꯥꯟ ꯀ ꯍꯥꯏꯔꯤꯁꯦ ꯀꯨꯝꯕꯤꯒꯤ ꯑꯔꯤꯕ ꯑꯩꯈꯣꯏꯒꯤ ꯋꯥꯔꯤ ꯋꯥꯈꯣꯡ ꯈꯪꯕ ꯑꯍꯟ ꯉꯥꯛꯇꯅꯦꯕ ꯑꯗꯨꯅ ꯀꯨꯝꯕꯤ ꯐꯧꯒ ꯉꯥꯇꯣꯟꯒ ꯊꯣꯡꯉꯒ ꯆꯥꯔꯕꯗꯤ ꯑꯔꯨꯝ ꯍꯧꯏ ꯀꯥꯏꯅ ꯄ꯭ꯔꯃꯥꯟ ꯇꯧꯅꯔꯤꯕꯅꯦꯕ ꯀꯨꯝꯕꯤ ꯍꯥꯏꯕꯁꯤꯗꯤ ꯃꯁꯥꯒꯤ ꯐꯤ ꯂꯩꯖꯩ ꯃꯁꯥꯒꯤ ꯐꯧ ꯂꯩꯖꯩ ꯃꯁꯥꯒꯤ ꯉꯥꯇꯣꯟ ꯄꯦꯡꯕꯥ ꯂꯩꯖꯩ ꯃꯁꯥꯒꯤ ꯂꯩ ꯀꯨꯝꯕꯤ ꯂꯩ ꯂꯩꯖꯩꯑꯕ ꯀꯣ ꯑꯗꯨꯅ ꯍꯧꯖꯤꯛ ꯀꯣꯝꯕꯤꯔꯩ ꯍꯥꯏꯔꯤꯁꯤ ꯀꯨꯝꯕꯤꯒꯤ ꯂꯩꯅꯦꯕ ꯀꯨꯝꯕꯤ ꯂꯩ ꯍꯥꯏꯕꯅꯦꯕ ꯑꯗ ꯂꯝꯐꯦꯟꯗ ꯄꯨꯔꯒ ꯊꯥꯔꯨꯕꯒꯤ ꯂꯝꯐꯦꯟ ꯄꯥꯠꯀꯤ ꯀꯣꯝꯕꯤꯔꯩ ꯍꯥꯏꯅ ꯆꯤꯇ꯭ꯔꯀꯥꯔ ꯅꯠꯇ꯭ꯔꯒꯅ ꯂꯥꯏꯔꯤꯛ ꯂꯦꯡꯕ ꯈꯨꯔꯖꯩ ꯀꯥꯡꯕꯨꯅ ꯃꯥꯗ ꯁꯦꯝꯖꯤꯜꯂꯒ ꯂꯤꯔꯒ ꯇꯧꯈꯤꯕ ꯄꯣꯠ ꯉꯥꯛꯇꯅꯦꯕ ꯑꯗꯨ ꯃꯣꯏꯔꯥꯡ ꯍꯥꯏꯕꯁꯤꯗꯤ ꯈꯤꯇꯪ ꯇꯦꯛ ꯍꯥꯏꯕꯒ ꯀꯣꯂꯣꯝ ꯇꯥꯅꯤꯕ ꯀꯣ ꯀꯨꯝꯕꯤꯗꯤ ꯁꯨꯝ ꯆꯤꯟꯍꯥꯏ ꯄꯨꯌꯥ ꯍꯥꯏꯒꯗ꯭ꯔꯥ ꯁꯨꯃꯥꯏꯅ ꯇꯧꯅ ꯂꯤꯅꯔꯒ ꯑꯗꯨꯝ ꯇꯣꯛꯈꯤꯕ ꯂꯥꯏꯔꯤꯛ ꯑꯣꯏꯅ ꯀꯣꯂꯣꯝ ꯑꯣꯏꯅ ꯑꯃꯠꯇ ꯊꯝꯃꯝꯗꯕ ꯑꯗꯨꯅ ꯃꯔꯝ ꯑꯣꯏꯔꯀꯥꯟꯗ ꯉꯁꯤ ꯅꯈꯣꯏꯅ ꯃꯗꯨ ꯊꯤꯔꯛꯄ ꯃꯇꯝꯗ ꯈꯤꯇꯪ ꯑꯋꯥꯕ ꯑꯣꯏꯕꯅꯦꯕ ꯑꯗ ꯑꯋꯥꯕꯁꯤ ꯀꯣꯛꯅꯅꯕꯒꯤꯗꯃꯛ ꯉꯁꯤ ꯕꯕꯥꯅ ꯂꯤꯔꯝꯕ ꯋꯥꯔꯤ ꯃꯌꯥꯝ ꯑꯃ ꯑꯩ ꯏꯅ ꯊꯝꯃꯤ ꯀꯣ ꯑꯗꯨ ꯑꯩꯈꯣꯏ ꯐꯣꯡꯗꯣꯛꯅꯕ ꯑꯩꯈꯣꯏꯒꯤ ꯄꯣꯏꯔꯩ ꯀꯨꯝꯍꯧ ꯈꯣꯔꯖꯩ ꯂꯨꯞ ꯍꯥꯏꯅ ꯑꯩꯈꯣꯏ ꯇꯥꯡ 19ꯗ ꯚꯥꯕꯩꯅꯤꯒꯤ ꯑꯩꯈꯣꯏ ꯀꯩꯅꯣꯝꯃ ꯐꯣꯡꯗꯧꯔꯤꯕ ꯏꯟꯗ꯭ꯔꯀꯨꯃꯥꯔꯒꯤ ꯁ꯭ꯀꯨꯜꯗ ꯃꯥꯒꯤ ꯁꯩꯔꯦꯡ ꯑꯃ ꯀꯣ ꯍꯥꯟꯅ ꯐꯣꯡꯈ꯭ꯔꯦ ꯐꯥꯔꯃꯥꯁꯤ ꯌꯥꯏꯃꯒꯤ 2 ꯐꯣꯡꯈ꯭ꯔꯦ ꯃꯥꯅ ꯖꯥꯏ ꯃꯥꯌꯥꯕꯛꯊꯤꯅ ꯃꯥꯅ ꯍꯥꯟꯅ ꯆꯠꯈ꯭ꯔꯦ ꯃꯥꯅ ꯄ꯭ꯔꯁꯤꯗꯦꯟ ꯑꯣꯏꯕꯅꯦꯅ ꯚꯥꯏꯁ ꯑꯣꯏꯕꯅꯦ ꯑꯗꯣ ꯑꯩꯅ ꯑꯃꯨꯛ ꯄ꯭ꯔꯁꯤꯗꯦꯟ ꯑꯣꯏꯔꯀꯥꯟꯗ ꯑꯣꯖꯥ ꯒ꯭ꯌꯥꯅꯤꯕꯨꯖꯟ ꯈꯣꯏ ꯑꯩꯈꯣꯏ ꯃꯌꯥꯝ ꯄꯨꯜꯂꯒ ꯍꯥꯏꯔꯤꯕ ꯂꯥꯏꯔꯤꯛꯁꯤꯡꯕꯨ ꯐꯣꯡꯒꯗꯧꯔꯤꯕꯅꯦ ꯊꯣꯏꯕꯤ ꯈꯣꯏ ꯅꯨꯡꯁꯤꯕꯤꯒꯤ ꯀꯩꯅꯣ ꯀꯣ ꯃꯆꯦ ꯁꯨꯃꯥꯏꯅ ꯇꯧꯅ ꯑꯩꯈꯣꯏ ꯃꯌꯥꯝꯁꯤ ꯄꯣꯏꯔꯩ ꯀꯨꯝꯍꯧ ꯈꯣꯔꯖꯩ ꯂꯨꯞ ꯍꯥꯏꯅ ꯑꯃꯁꯨ ꯑꯃꯨꯛ ꯑꯩꯈꯣꯏꯅ ꯁꯦꯝꯒꯠꯂꯅ ꯃꯁꯤ ꯀꯅꯥꯒꯤꯅꯣ ꯅꯈꯣꯏꯒꯤꯗꯃꯛꯇꯅꯤ ꯅꯈꯣꯏꯅ ꯀꯣꯂꯣꯝ ꯇꯥꯍꯧꯕ ꯀꯣ ꯏꯄꯨꯗꯨꯅ ꯁꯤ ꯍꯥꯏꯔꯝꯃꯤ ꯏꯕꯨꯙꯧꯅ ꯁꯤ ꯍꯥꯏꯔꯝꯃꯤ ꯀꯣ ꯁꯨꯃꯥꯏꯅ ꯑꯩꯈꯣꯏ ꯄꯨꯋꯥꯔꯤ ꯊꯤꯕ ꯍꯧꯖꯤꯛ ꯄꯣꯏꯔꯩ ꯀꯨꯝꯍꯧ ꯈꯣꯔꯖꯩ ꯂꯨꯞꯇ ꯅꯠꯇꯅ ꯑꯩꯈꯣꯏꯒꯤ ꯂꯣꯏꯖꯤꯡ ꯂꯣꯌꯥ ꯂꯩꯁꯦꯝꯕ ꯂꯨꯞ ꯍꯥꯏꯅ ꯑꯩꯈꯣꯏꯒꯤ ꯁꯥꯒꯩ 12ꯒꯤ ꯑꯣꯏꯕ ꯁꯥꯔꯇꯤꯐꯤꯀꯦꯠ ꯁꯦꯗꯨꯜ ꯀꯥꯁꯀꯤ ꯑꯣꯏꯅꯕ ꯍꯣꯠꯅꯕꯗ ꯑꯩꯈꯣꯏ 1913ꯗꯒꯤ ꯍꯣꯠꯅꯔꯛꯄꯗꯅ ꯍꯟꯗꯛ ꯈꯛꯇ ꯑꯩꯈꯣꯏ ꯃꯗꯨꯒꯤ ꯍꯥꯏ ꯀꯣꯔꯠ ꯑꯣꯐ ꯃꯅꯤꯄꯨꯔꯅ ꯑꯣꯔꯗꯔ ꯄꯤꯕꯤꯅ ꯁꯥꯒꯩ 12ꯒꯤ ꯁꯥꯔꯇꯤꯐꯤꯀꯦꯠꯇꯤ ꯑꯉꯥꯡꯁꯤꯡ ꯏꯆꯥꯁꯤꯡ ꯏꯁꯨꯁꯤꯡ ꯀꯣ ꯂꯥꯏꯔꯤꯛ ꯇꯝꯕꯒꯤ ꯏꯟꯇꯔꯚ꯭ꯌꯨ ꯌꯥꯎꯅꯤꯡꯕꯒꯤ ꯄ꯭ꯔꯃꯣꯁꯟ ꯐꯪꯕꯒꯤ ꯁꯦꯗꯨꯜ ꯀꯥꯁꯀꯤ ꯑꯗꯨꯒꯨꯝꯕ ꯈꯤꯇꯪ ꯈꯨꯗꯣꯡꯆꯥꯕꯗꯣ ꯑꯩꯈꯣꯏꯅꯁꯨ ꯄꯤꯔꯤ ꯁꯤꯗꯁꯨ ꯑꯩꯅ ꯑꯃꯨꯛ ꯄ꯭ꯔꯁꯤꯗꯦꯟ ꯑꯣꯏꯔꯤꯕꯣ ꯀꯣ ꯀꯩꯁꯨ ꯈꯪꯗꯦ ꯑꯩꯁꯤ ꯈꯪꯗ꯭ꯔꯒꯁꯨ ꯉꯁꯥꯏꯒꯤ ꯀꯨꯝꯕꯤꯒꯤ ꯑꯔꯤꯕ ꯋꯥꯔꯤ ꯋꯥꯇꯥꯏꯁꯤ ꯈꯔ ꯑꯩꯈꯣꯏ ꯏꯄꯨꯁꯤꯡꯅ ꯂꯤꯔꯝꯕꯗꯣ ꯑꯩꯅ ꯁꯨꯝ ꯈꯔ ꯂꯤꯊꯣꯛꯄꯗꯒꯤ ꯑꯁꯤ ꯑꯗꯨꯃꯥꯏꯅ ꯏꯆꯥ ꯏꯅꯥꯎ ꯁꯨꯃꯥꯏꯅ ꯇꯧꯅ ꯑꯩꯈꯣই ꯐꯝꯃꯤꯟꯅꯕ ꯁꯨꯃꯥꯏꯅ ꯐꯪꯕꯁꯦ ꯑꯩꯁꯨ ꯂꯥꯏꯕꯛ ꯐꯩ ꯑꯗꯨ ꯁꯤꯒꯤ ꯋꯥꯔꯤꯁꯤꯅ ꯑꯩꯈꯣꯏ ꯌꯥꯝ ꯁꯥꯡꯕꯗꯤ ꯅꯠꯇꯦ ꯑꯗꯨꯅ ꯀꯨꯝꯕꯤ ꯍꯥꯎꯇꯛ ꯄꯥꯠꯇ ꯅꯠꯇꯦ ꯑꯋꯥꯡ ꯄꯥꯠ ꯀꯣ ꯑꯋꯥ ꯄꯥꯠ ꯀꯧꯔꯝꯃꯤ ꯑꯗꯨꯅ ꯍꯧꯖꯤꯛ ꯑꯩꯈꯣꯏꯒꯤ ꯈꯨꯠꯉꯝ ꯍꯧꯖꯤꯛ ꯇꯦꯜꯂꯧ ꯇꯦꯟꯀꯥꯞ ꯂꯧꯁꯤ ꯈꯪꯕ꯭ꯔꯥ ꯐꯥꯝ ꯏꯕꯣꯇꯣꯟꯅ ꯇꯧꯔꯤꯁꯤ ꯏꯕꯣꯇꯣꯟꯅ ꯐꯥꯝ ꯇꯧꯔꯤꯁꯦ ꯇꯦꯟꯀꯥꯞ ꯂꯧ ꯀꯧꯋꯦꯕ ꯀꯔꯤ ꯃꯔꯝꯒꯤ ꯇꯦꯟꯀꯥꯞꯄꯩ ꯂꯧ ꯀꯧꯔꯤꯅꯣ ꯍꯥꯏꯔꯀꯥꯟꯗ ꯉꯁꯥꯏꯒꯤ ꯈꯥꯒꯦꯝꯕ ꯃꯍꯥꯔꯥꯖꯒ ꯂꯣꯏꯅꯔꯒ ꯃꯥꯗꯤ ꯈꯥꯒꯦꯝꯕ ꯅꯤꯡꯊꯧꯒꯤ ꯑꯗꯨꯒꯨꯝꯕ ꯂꯥꯟꯃꯤ ꯁꯤꯡꯂꯨꯞꯀꯤ ꯂꯤꯗꯔ ꯑꯃ ꯑꯣꯏꯌꯦꯕ ꯍꯥꯏꯗꯤ ꯍꯧꯖꯤꯛꯀꯤ ꯑꯥꯔꯃꯤ ꯍꯥꯏꯔꯒꯅ ꯕ꯭ꯔꯤꯒꯦꯗꯤꯌꯥꯔꯒꯨꯝꯕ ꯇꯦꯟ ꯀꯥꯞꯄ ꯍꯩꯕ ꯑꯔꯥꯝꯕꯥꯏ ꯂꯪꯕ ꯍꯩꯕ ꯀꯣ ꯑꯗ ꯑꯔꯥꯝꯕꯥꯏ ꯍꯥꯗ ꯁꯃꯨꯗ꯭ꯔꯣꯟ ꯑꯌꯥꯡꯕꯒ ꯌꯧꯕ ꯑꯔꯥꯝꯕꯥꯏ ꯒꯥꯏꯁꯦ ꯀꯨꯝꯕꯤꯒꯤ ꯈꯨꯠꯉꯝꯅ ꯏꯔꯥꯏ ꯂꯥꯏꯅ ꯂꯪꯉꯒ ꯇꯥꯞ ꯌꯨꯡꯍꯟꯕ ꯉꯝꯕ ꯇꯦꯟꯁꯤ ꯃꯥꯅ ꯄꯥꯜꯍꯟꯅꯤꯡꯕ ꯖꯒꯥꯗ ꯄꯥꯟꯕ ꯉꯝꯕ ꯑꯗꯨꯒꯨꯝꯕ ꯅꯤꯄꯥꯅꯦꯕ ꯑꯗꯨꯅ ꯑꯋꯥ ꯂꯥꯟꯗꯥꯕ ꯆꯠꯄꯗ ꯍꯧꯖꯤꯛ ꯀꯨꯀꯤꯅ ꯂꯩꯔꯤꯕꯁꯦ ꯑꯋꯥ ꯍꯥꯏꯔꯦ ꯕ꯭ꯔꯍ꯭ꯃꯥ ꯍꯥꯏꯔꯦ ꯕ꯭ꯔꯍ꯭ꯃꯥꯅꯤꯀꯣ ꯑꯗꯣ ꯍꯧꯖꯤꯛꯁꯨ ꯑꯗꯨꯝ ꯍꯥꯏꯔꯤꯁꯤꯅꯤ ꯑꯗꯨꯅ ꯑꯋꯥꯁꯤ ꯈꯥꯒꯦꯝꯕ ꯄꯦꯔꯣꯠꯇ ꯂꯥꯟꯗꯥ ꯁꯤꯜꯂꯨꯅ ꯃꯥꯅ ꯉꯝꯃꯝꯃꯦꯕꯀꯣ ꯀꯣ ꯑꯗꯨꯅ ꯃꯥꯅ ꯂꯥꯟꯗꯥꯕ ꯆꯠꯄꯁꯤꯗ ꯆꯤꯡꯂꯥꯏ ꯑꯆꯧꯕ ꯏꯕꯨꯙꯧ ꯄꯥꯈꯪꯕꯒꯤ ꯁꯥꯌꯣꯟꯁꯤꯅ ꯉꯁꯥꯏꯒꯤ ꯅꯣꯡꯉꯥꯜꯂꯝꯗꯥꯏꯁꯤꯗ ꯃꯥꯏ ꯃꯃꯩꯁꯤ ꯐꯩꯅ ꯊꯝꯃꯒ ꯅꯤꯡꯊꯧꯁꯤ ꯉꯥꯏꯕꯅꯦꯕ ꯀꯣ ꯅꯤꯡꯊꯧꯁꯤꯅ ꯁꯒꯣꯜ ꯁꯥꯃꯨꯅ ꯌꯣꯝꯕꯅ ꯂꯥꯛꯀꯥꯟꯁꯤꯗ ꯃꯥꯅ ꯃꯌꯥ ꯀꯥꯊꯣꯛꯑꯅ ꯌꯣꯠꯀꯗꯧꯒꯤ ꯍꯥꯏꯗꯤ ꯀꯣ ꯂꯥꯟꯗꯨ ꯊꯦꯡꯅꯗꯧꯒꯤ ꯃꯥꯅ ꯂꯥꯛꯄ ꯂꯥꯛꯏꯕ ꯂꯩꯔꯝꯃꯤꯕꯁꯤꯁꯨ ꯃꯥꯒꯤ ꯍꯛꯆꯥꯡ ꯄꯣꯂꯥꯡꯁꯤ ꯁꯤꯟꯅꯅꯕꯒꯤꯅꯦꯕ ꯀꯣ ꯃꯥꯏ ꯃꯇꯝ ꯂꯣꯏꯔꯛꯑꯕ ꯍꯥꯏꯇꯥꯔꯦ ꯑꯗꯨꯗ ꯃꯥꯅ ꯃꯁꯤꯒꯤ ꯆꯤꯡꯂꯥꯏꯁꯤ ꯐꯥꯕ ꯉꯝꯕ ꯀꯅꯥ ꯂꯩ ꯃꯁꯤ ꯐꯥꯕ ꯉꯝꯕꯗꯤ ꯃꯅꯥ ꯆꯥꯎꯅ ꯄꯤꯅꯤ ꯍꯥꯏꯕ ꯀꯥꯟꯗ ꯉꯁꯥꯏꯒꯤ ꯀꯨꯝꯕꯤ ꯈꯨꯠꯉꯝꯁꯤꯅ ꯏꯅꯤꯡꯊꯧꯅ ꯄꯥꯏꯕꯤꯕ ꯊꯥꯡ ꯈꯧꯕ ꯃꯇꯥ ꯀꯥꯡꯁꯨ ꯅꯍꯥꯗꯣ ꯅꯅꯥꯏ ꯑꯩꯉꯣꯟꯗ ꯁꯤꯟꯅꯕꯤꯌꯨ ꯍꯥꯏꯔꯤꯕ ꯆꯤꯡꯂꯥꯏꯁꯦ ꯑꯩ ꯐꯥꯖꯒꯦ ꯍꯥꯏꯅ ꯅꯤꯡꯊꯧꯅ ꯆꯦꯠꯁꯦ ꯍꯥꯏꯅ ꯁꯤꯟꯅꯕ ꯃꯇꯝꯗ ꯆꯤꯡꯂꯥꯏꯁꯦ ꯂꯨꯛꯊꯔ ꯂꯩꯌꯦ ꯍꯥꯏꯔꯤꯁꯤꯅꯦꯕꯣ ꯑꯗꯨꯅ ꯊꯥꯡ ꯈꯧꯕꯣꯝꯕꯅ ꯀꯛꯑꯒ ꯐꯥꯈꯤꯑꯕ ꯑꯗꯩꯗꯤ ꯃꯗꯨ ꯂꯥꯟ ꯇꯥꯕ ꯍꯜꯂꯛꯑꯀꯥꯟꯗ ꯉꯁꯥꯏꯒꯤ ꯆꯤꯡꯂꯥꯏ ꯐꯥꯈꯤꯕ ꯀꯨꯝꯕꯤ ꯈꯨꯠꯉꯝ ꯂꯥꯎ ꯑꯩꯅ ꯀꯧꯔꯀꯥꯟꯗ ꯅꯪꯅ ꯄꯥꯝꯕ ꯃꯅꯥ ꯍꯥꯏꯔꯣ ꯍꯥꯏꯔꯀꯥꯟꯗ ꯑꯩꯒꯤꯗꯤ ꯑꯩꯅ ꯄꯥꯏꯔꯤꯕ ꯇꯦꯟꯁꯤꯅ
खाद वांगदा नोंपोकता नोंचुपता कापा आइगी कुंबी लमदमदुदा तेंजैना ताबा जगादो आइगी ओइजगे हाइबा अदा माना कापगा माई जगा ओइहिएबा अदने ngसाइगी तेन काप लौ हाइजे हगना तेलौ कोएब सुमाइ तौना अरिबदा ngसाइगी कुंबी मिकोन योटलिबा लाइजिसु तुबी लाइरेन पाखंबा सुगुनु नुंथोंदगी कारकलगा कांगला यौबा मागी शक्तिदुना निथौसिंगी शक्ति पिरंबा इधौनेबको को अदना मागी चादा नौदा सि पुमलेन पाता हौतक पाता मागी चादा नौदा संतु एबा अदुगी लाइट मपीसिना मागी हचांग पोलांगसि लोइसिलबा मतमदा कुंबी मिकोनजि ngaइरगा कुंबी मिकोनजि माना ngसाइगी मागी खोरी मपादा संग मचा उहुलगा हौतक मयाइसिदा संग मचा होइन उहुलगा कुंबी मिकोनजिना कुंबीगे अवांग पाता अमुक चटपा सोमदमु हौतक पाता अमुक लाकपा माना ला इमरमजिदे माई लुकाई हि थौबु मतमदा थमला मरग थौबजि ngaसे पंसोंदा चोंकटपा ngaदु फारगा कुंबी खुंदा अहानबसि पिजबा अदगी पुखम तेंगोट लेतमेना थमलासि हेगा को अयुक चारु हुंदोक याबा नुंदांग चारु हुंदोक याबा करी पुखम तेंगोट नो हार कालदा थमलाने कनाना पुरगी कुंबी मिकोन पुरगी सुमाइ तोनो कुंबी लेसेमबदा माना अचौब थौदांग मा लौरमे हाइबसि इपाइ पुने लिरमे अरे माबु योटलिबा लाइजिगी हचांग पोलांगसि सिननबगी दमुता मागी खोरी मपादा संगलेलमो उहुलगा सलोक्संग उहुलगा माजी मयाना लेथक लेगा खल्लगा को अरे उमसिलगा माजी लेइर पुरगा हनुसिंगी खुनिंग थेपसि कारकपदा मागी मखोंगसिदा मागी ताराउ संगाई हारिबा तुंगोनजि थेंगपनेबा ए अदुदै लाइन योटलेना हजुक्तेदा इंगान ngalamba mammen ma hogolko pallakpanebuko adu maina torkalda ada mana hujiki hibanjira mai tarau sangai thingjinba matamda ngasai lairianjiri maning han yadamina jiri segarga higa konana amuk mapan tholokpane da mana ibdo naibu mapo ma pokpiramena ibdo nana na suna seba tawjage ana thangwam pibi oina nirakala lairianji mathek the na mai thangwam piyeba हाइरिबा मसिमानो मकक मकक कगा लौर जाइए को अदुने कुंबी मिको लाइरेन जाबा हारिसे अदे मान मतुमु मपुरगा इथाइ कार्य मजे मुचामी नरुरे ए लाइरेन जी याम हाविना अदुदि पुमलेन पाचिदा लोक अचौबुम लये मसिदा लाइरेन मचा कोकले हारगा अदा ngसाइगी ए अदुदै तानथोके हारगा ताराउ संगाइसिना कार्य मनो पायलगा माना लोकसे लुपगा लाइरेन मयामसे तानथोरकपनेबा अर कार्य मनो कक ना हातपा अदगी मिरोनबी अमदी नानथोना चटख्रेबको अना तेराकाबा हरिबा को इपु तेराकाबगी इरेलने लेयबा अखोगी वापोकपिसिदा अदुदा मागी पोथाबम ओरगा अखोगी खांसोय बिजरे हे कार एबा हकी लाइरेन मपीसी अदना मा कारकपदा खांसोय बिदा nga याम फाबा हरावरुनो माना हेक लाइचु उरगदी थेंगनारगदी मा लाइचु बंगमदेबा मरमदि मागी पुनिंगदा मचा मसु हातखिबा अदुना ताइबंग मी पुनमुची मानु छावेबा अन होजा अखोगी कांसोयबी हारिसि कांसोयबी मरिन हारिसि सिदा अखोगी इकाबगी इकुंबगी अखोइना इंगागी नोंग पानबा मेरागी नोंग पानबदा अखोइना इरात पुजा तौगदबने अन हौतकिसु हारिदुमाइना इंगागी नोंग पानबदा अखोइ इरात पुजा मागी इकाबगी पीगनी अदि मेरागी नोंग पानबदा इकुंबई पीगनी मसी सही गुदिंगा अखोइ पांथो लाए अन समाइ तौन लेयेबो अनसिगी वारिसिदी याम सांगना लेबनेना हौजिक ngahak लिबसिनरी बदु यारोय समलमनाको सिगी हौतक पाता हि लुखिबजेको मजे अखोइ मैतैगी इपाइपुइ ओइबा सही कुमसिंगदि मसी अखोइगी खागेमबा खुंथोकलोनदा अदिगी अखोइगी वाकोकलोन थिंगेल अमाइ पुकोकता अदिगी चैथारोन कुंपाबदा को सि यावगदबने चैथारोन कुंपाबसु लोइ लेय अंगोंदा लारि अदु आइनो मदु लोइना पाबा आई नंगदे हाइबा निंथौरोल सैरेंगदा यावरिबको अदुंबा खागे मयुंबी गाइना यावरिबको नि साgai सलाइरोंदा संगाइ फमांगदा मची आइकोइना मुन्ना थिगतपम चंगे अदे इथंदे सुम पागा आई अंगोलदा अवाबा पोएबा नकोय अकोइ इचाइसु खरा अखंग हई खरा फमिनरगको लारिक्सिसि पाए अदुदि खुंथोकलोंदे इरिबा खुनुंगलोंदे इरिबा मची आइकोइना पारकालदा मदुगी वाहनथोकसि लेगदबने अना अखोइदि पुनसिलगा अखोइ फमिनना पुया नैनबा हाइबा पोचिमा अखोइ लेत्रि मदु पुयाजि नैननबा अमा नकोइगा अखोइगु खुसमनरगको अखंगै खरजु कौनी लाइक लाइसु हाइबा एमए लेरि बीए लेरि डॉक्टरेट लेरि मयामसे अखोइ फमिनर काल मदु नैनर काल मदुगी चहीजे अखोइ पुथोकदबनेबा
ꯃꯔꯝꯗꯤ ꯀꯨꯝꯕꯤꯗ ꯈꯥꯒꯦꯝꯕꯅ ꯂꯥꯛꯑꯝꯕꯁꯤ ꯃꯗꯨꯒꯤ ꯑꯗꯨꯝ ꯂꯩꯖꯔꯅꯤꯕ ꯀꯣ ꯑꯗꯨꯗꯤ ꯍꯤꯌꯥꯡ ꯑꯩꯈꯣꯏꯅ ꯁꯥꯅꯣꯡꯕ ꯍꯤꯒꯥꯏꯋꯥ ꯍꯥꯏꯕꯁꯤꯗ ꯑꯃꯨꯛ ꯂꯩꯔꯅꯤꯕ ꯁꯥꯅꯣꯡꯕ ꯍꯤꯒꯥꯏꯋꯥꯒꯤ ꯄꯦꯔꯣꯠꯇꯅꯦꯕ ꯁꯥꯅꯣꯡꯕ ꯈꯥꯒꯦꯝꯕ ꯆꯤꯡꯁꯣꯝꯕꯒꯤ ꯃꯄꯥ ꯃꯣꯡꯌꯥꯡꯉꯝꯕꯁꯤꯅ ꯂꯥꯛꯑꯀꯥꯟꯗ ꯍꯌꯥꯏꯀꯣꯜꯗ ꯀꯣꯅꯨꯡ ꯁꯥꯔꯒ ꯃꯗꯨꯗ ꯇꯣꯡꯉꯛꯄ ꯍꯤ ꯃꯗꯨꯒꯤ ꯍꯤꯁꯤ ꯑꯅꯧꯕ ꯁꯥꯕꯅ ꯂꯥꯏꯖꯤꯡꯁꯤꯗ ꯌꯥꯟꯕ ꯎꯊꯨꯝ ꯃꯆꯤꯟ ꯃꯅꯥꯎ ꯍꯤ ꯌꯥꯟꯕ ꯆꯠꯄꯗ ꯃꯈꯣꯏ ꯃꯉꯥ ꯆꯠꯄꯗ ꯑꯍꯨꯝ ꯁꯤꯕ ꯑꯅꯤ ꯍꯜꯂꯛꯄ ꯀꯤꯅ ꯆꯪꯕ ꯌꯥꯗꯕ ꯅꯤꯡꯊꯧꯅ ꯗꯟꯗꯤꯔꯩ ꯆꯪꯍꯟꯕ ꯍꯤ ꯁꯥꯍꯟꯕ ꯍꯤ ꯁꯥꯕꯁꯤ ꯍꯤ ꯎꯁꯤ ꯊꯣꯔꯣ ꯊꯣꯔꯣ ꯑꯣꯜꯂꯅ ꯄꯪꯁꯥ ꯁꯥꯕ ꯌꯥꯕ ꯂꯣꯏꯔꯦ ꯂꯧꯒꯦꯅ ꯄꯨꯔꯛꯂꯣ ꯍꯥꯏꯔ ꯀꯥꯟꯗꯗꯤ ꯍꯤꯁꯤ ꯂꯦꯡꯕ ꯉꯝꯈꯤꯗꯕ ꯀꯣ ꯏꯙꯧꯁꯤꯅ ꯃꯄꯥ ꯃꯣꯡꯌꯥꯡꯉꯝꯕꯅ ꯁꯤ ꯉꯥꯏ ꯂꯩꯕꯒꯨꯝꯕꯅꯦꯕ ꯀꯣ ꯑꯗꯩ ꯑꯩꯈꯣꯏꯅ ꯅꯩꯅꯕꯗ ꯊꯣꯛꯂꯛꯀꯗꯧꯕ ꯄꯣꯠꯁꯦ ꯑꯗꯨꯅ ꯃꯥꯅ ꯁꯥꯏꯇꯣꯟꯗꯒꯤ ꯑꯗꯨꯒꯨꯝꯕ ꯍꯌꯥꯏꯀꯣꯜꯗꯒꯤ ꯃꯥꯅ ꯃꯥꯒꯤ ꯍꯤꯌꯥꯡ ꯍꯤꯔꯦꯟ ꯁꯤ ꯇꯣꯡꯉꯒ ꯀꯣ ꯂꯥꯟꯊꯣꯛ ꯂꯥꯟꯁꯤꯟ ꯇꯧꯅ ꯂꯥꯛꯑꯒ ꯃꯥꯒꯤ ꯁꯒꯣꯜ ꯁꯃꯨ ꯇꯧꯅ ꯆꯪꯉꯅ ꯃꯥꯅ ꯂꯧꯔꯔꯣꯏꯅ ꯃꯥꯅ ꯉꯥꯏꯅ ꯃꯥꯅ ꯍꯤꯌꯥꯡ ꯍꯤꯔꯦꯟꯁꯤ ꯊꯥꯗꯣꯛꯑꯅ ꯃꯥꯅ ꯆꯠꯀꯥꯟꯁꯤꯗ ꯅꯤꯡꯊꯧ ꯂꯥꯛꯑꯅ ꯍꯤꯃꯥꯏꯕꯤ ꯌꯥꯎꯔꯀꯥꯟꯗꯗꯤ ꯍꯤꯁꯤ ꯌꯥꯡꯀꯣꯛ ꯌꯥꯡꯅ ꯃꯊꯟꯇ ꯆꯦꯟꯊꯔꯛꯂꯦꯕ ꯑꯗꯩ ꯃꯣꯏꯁꯦ ꯍꯔꯥꯎꯅ ꯍꯤꯅ ꯂꯥꯎꯅ ꯂꯥꯛꯄꯗꯨꯅ ꯉꯁꯥꯏꯒꯤ ꯍꯧꯗꯛꯄꯥꯠ ꯃꯌꯥꯏ ꯌꯧꯔꯀꯥꯟꯗ ꯄꯨꯂꯞ ꯂꯨꯞꯄꯅꯦꯕ ꯀꯣ ꯑꯗꯨꯃꯥꯏꯅ ꯂꯨꯞꯄꯗꯨꯅ ꯃꯐꯝꯗꯨꯕꯨ ꯍꯧꯖꯤꯛ ꯍꯤꯌꯥꯡ ꯇꯨꯝꯕꯤ ꯀꯧꯋꯦꯕ ꯇꯣꯡꯉꯤꯕ ꯍꯤꯗꯤ ꯍꯤꯌꯥꯡ ꯍꯤꯔꯦꯟꯅꯤ ꯃꯤꯇꯩ ꯂꯩꯄꯥꯛꯇ ꯍꯤ ꯏꯁꯝ ꯆꯥꯏꯕ ꯃꯥꯒꯤ ꯊꯨꯞꯐꯝꯗꯤ ꯂꯣꯛꯇꯥꯛ ꯏꯔꯦꯜ ꯀꯣ ꯍꯤꯌꯥꯡ ꯑꯊꯧꯕꯅ ꯃꯌꯥꯡꯐꯥꯟ ꯏꯔꯦꯜ ꯑꯗꯒꯤ ꯍꯤꯌꯥꯡ ꯍꯤꯔꯦꯟꯅ ꯍꯧꯇꯛ ꯄꯥꯠ ꯑꯁꯤ ꯈꯪꯒꯗꯧꯅꯦꯕ ꯈꯪꯐꯝꯁꯨ ꯊꯣꯛꯏꯅꯦ ꯁꯤ ꯀꯔꯤꯅ ꯍꯥꯏꯔꯦ ꯑꯩꯈꯣꯏ ꯅꯤꯡꯊꯧꯔꯣꯜ ꯁꯩꯔꯦꯡꯗ ꯌꯥꯎꯔꯛꯏꯕ ꯅꯤꯡꯊꯧꯔꯣꯜꯒꯤ ꯄꯨꯋꯥꯔꯤꯗ ꯌꯥꯎꯔꯤꯁꯦ ꯑꯩꯈꯣꯏꯅ ꯈꯪꯐꯝ ꯊꯣꯛꯑꯦꯕ ꯑꯗꯨꯅ ꯉꯁꯥꯏꯒꯤ ꯍꯥꯏꯔꯤꯕꯁꯤꯗ ꯃꯥꯅ ꯁꯥꯞ ꯇꯧꯔꯝꯃꯦ ꯀꯨꯝꯕꯤꯒꯤ ꯍꯟꯖꯕ ꯀꯧꯕ ꯑꯃꯒ ꯍꯧꯖꯤꯛꯀꯤ ꯈꯥꯒꯦꯝꯕꯒꯤ ꯃꯄꯥꯡ ꯃꯣꯡꯌꯥꯡꯉꯝꯕꯁꯤꯒ ꯃꯔꯨꯞ ꯃꯄꯥꯡ ꯑꯣꯏꯌꯦꯕ ꯀꯣ ꯑꯗ ꯍꯟꯖꯕꯅ ꯃꯥꯅ ꯍꯥꯏꯔꯝꯃꯦꯕ ꯍꯟꯖꯕ ꯁꯨꯃꯥꯏꯅ ꯇꯧꯅ ꯑꯩ ꯃꯐꯝꯁꯤꯗ ꯊꯨꯞꯄ ꯃꯇꯝꯗ ꯑꯩꯒꯤ ꯃꯐꯝꯁꯤ ꯇꯥꯛꯄ ꯈꯨꯗꯣꯝꯕꯤ ꯊꯤꯟꯕ ꯃꯤꯗꯣ ꯃꯌꯨꯝ ꯌꯧꯗꯅ ꯁꯤꯕ ꯑꯣꯏꯔꯣ ꯍꯥꯏꯅ ꯁꯥꯞ ꯇꯧꯔꯝꯂꯦꯕ ꯑꯗꯩ ꯈꯥꯒꯦꯝꯕꯁꯨ ꯉꯥꯎꯅ ꯂꯥꯛꯂꯦꯕ ꯃꯄꯥꯅ ꯇꯣꯡꯈꯤꯕ ꯍꯤ ꯃꯄꯥ ꯃꯥꯡꯈꯤꯕꯗꯨꯒꯤ ꯃꯥꯅ ꯊꯤꯕ ꯂꯥꯛꯈꯤꯕ ꯀꯨꯝꯖꯥꯗꯣ ꯀꯨꯝꯕꯤꯗ ꯊꯨꯡꯈ꯭ꯔꯀꯥꯟꯗ ꯃꯥꯅ ꯍꯥꯏꯔꯤꯕ ꯍꯟꯖꯕꯒꯤ ꯃꯌꯨꯝ ꯆꯪꯉꯒ ꯃꯥꯅ ꯈꯨꯔꯨꯝꯕꯅ ꯂꯩꯄꯥꯏꯅ ꯍꯥꯏꯕ ꯀꯥꯟꯗ ꯃꯥꯁꯤ ꯀꯤꯅ ꯍꯥꯏꯗꯣꯛꯇ꯭ꯔꯦꯕ ꯍꯟꯖꯕꯁꯤꯅꯀꯣ ꯑꯗꯨꯗꯤ ꯑꯉꯥꯡ ꯑꯣꯜꯍꯟꯒꯅꯤ ꯑꯉꯥꯡ ꯑꯣꯜꯍꯟꯕꯩꯗꯤ ꯁꯤꯕ ꯍꯥꯠꯄ ꯀꯣ ꯑꯗꯨ ꯑꯣꯏꯔꯗꯤ ꯍꯣꯔꯦꯟ ꯍꯜꯂꯛꯄꯗ ꯁꯤꯔꯁꯤ ꯃꯥꯅ ꯍꯥꯠꯂꯒ ꯁꯤꯔꯁꯨ ꯁꯤꯕ ꯑꯗꯨ ꯑꯣꯏꯔꯗꯤ ꯇꯥꯛꯑꯒꯦꯅ ꯃꯥꯅ ꯃꯕꯥꯅ ꯈꯥꯒꯦꯝꯕ ꯃꯕꯥꯅꯤ ꯁꯒꯣꯜ ꯇꯣꯡ ꯂꯥꯛꯑꯒ ꯃꯥꯒꯤ ꯀꯣꯌꯦꯠꯁꯤ ꯊꯥꯗꯔꯝꯃꯦꯕ ꯀꯣꯌꯦꯠ ꯇꯥꯔꯤꯗꯨꯅ ꯃꯥꯒꯤ ꯃꯄꯥ ꯊꯨꯛꯈꯤ ꯃꯐꯝꯗꯣ ꯍꯥꯏꯗꯣ ꯇꯥꯛꯑꯝꯕꯅꯦꯕ ꯑꯗꯩ ꯃꯥꯅ ꯍꯜꯂꯅ ꯁꯒꯣꯜꯁꯤ ꯊꯧꯔꯛꯄ꯭ꯔꯥ ꯃꯌꯨꯝ ꯌꯧꯗꯅ ꯃꯥ ꯂꯧꯔꯤꯗ ꯇꯨꯁꯤꯟꯅ ꯈꯨꯗꯛ ꯁꯤꯌꯦꯕ ꯁꯨꯃꯥꯏꯅꯁꯨ ꯂꯤꯕꯤꯔꯝꯃꯦ ꯑꯍꯟꯁꯤꯡꯅꯀꯣ ꯑꯗꯨꯅ ꯑꯩꯈꯣꯏ ꯍꯧꯖꯤꯛꯀꯤ ꯀꯨꯝꯕꯤ ꯄꯨꯈ꯭ꯔꯤ ꯒꯥꯏꯗꯨꯗ ꯂꯥꯏꯔꯦꯟꯁꯤ ꯇꯥꯎꯅ ꯉꯁꯥꯏꯒꯤ ꯂꯩꯔꯤꯕ ꯀꯥꯟꯁꯤꯗ ꯃꯌꯥꯝꯁꯤ ꯀꯤꯅ ꯆꯪꯕ ꯉꯝꯗꯕ ꯃꯇꯝꯗ ꯀꯨꯝꯕꯤꯒꯤ ꯁꯦꯟꯗꯥꯡ ꯌꯥꯏꯃꯁꯤꯅ ꯀꯣ ꯃꯣꯏ ꯇꯔꯦꯠ ꯅꯤꯄꯥꯜ ꯆꯪꯅ ꯊꯧꯔꯤꯅ ꯆꯤꯡꯕ꯭ꯔꯥ ꯂꯥꯏꯔꯦꯟꯁꯤ ꯀꯥꯕ ꯉꯝꯗꯕꯁꯤ ꯁꯦꯟꯗꯥꯡ ꯌꯥꯏꯃꯁꯤꯅ ꯃꯥꯏ ꯂꯨꯀꯨꯟꯁꯤ ꯂꯧꯊꯣꯛꯑꯒ ꯀꯣꯠꯂꯒ ꯄꯨꯌꯦ ꯌꯥꯡꯀꯣꯛ ꯌꯥꯡꯅꯀꯣ ꯁꯨꯝꯕ ꯂꯩꯌꯦꯕ ꯑꯩꯈꯣꯏ ꯂꯥꯏ ꯏꯙꯧ ꯄꯥꯈꯪꯕꯒꯤ ꯀꯩꯅꯣꯁꯤꯗꯤ ꯑꯩꯈꯣꯏ ꯌꯥꯝ ꯅꯛꯅꯕ ꯄꯣꯠ ꯑꯃ ꯂꯩꯖꯩꯑꯕ ꯃꯔꯝꯗꯤ ꯁꯨꯒꯨꯅꯨ ꯑꯣꯔ ꯀꯨꯝꯕꯤ ꯀꯣ ꯑꯗꯒꯤ ꯂꯣꯛꯇꯥꯛ ꯄꯥꯠ ꯑꯗꯩ ꯍꯥꯎꯇꯛ ꯄꯥꯠ ꯑꯗꯒꯤ ꯄꯨꯝꯂꯦꯟ ꯁꯨꯃꯥꯏꯅ ꯂꯩꯕꯅꯤꯅ ꯈꯥ ꯃꯥꯏꯀꯩꯗꯒꯤ ꯂꯥꯛꯑꯀꯥꯟꯗ ꯉꯁꯥꯏ ꯀꯪꯂꯥ ꯌꯧꯕ ꯉꯥꯛꯇꯅꯦꯕ ꯑꯌꯥꯝꯕꯅ ꯁꯤꯃꯁꯨ ꯑꯗꯨꯃꯥꯏꯅ ꯂꯤꯕꯤꯔꯝꯃꯦ ꯑꯩꯈꯣꯏꯅ ꯁꯨꯝ ꯇꯥꯖꯕꯗ ꯍꯥꯎꯇꯛ ꯄꯥꯠꯁꯤ ꯍꯤ ꯄꯟꯕ ꯌꯥꯗꯦ ꯌꯥꯗꯦ ꯍꯤꯁꯤ ꯀꯃꯥꯏꯅ ꯇꯧꯒꯦꯕꯨ ꯃꯁꯤ ꯌꯥꯝ ꯁꯥꯡꯉꯦꯕꯀꯣ ꯉꯁꯥꯏꯒꯤ ꯄꯣꯇꯥꯛ ꯄꯥꯠ ꯍꯥꯏꯕꯁꯤ ꯄꯣꯠꯁꯤ ꯇꯥꯛꯅ ꯃꯥꯡꯈꯤꯕ ꯑꯃꯨꯛꯁꯨ ꯇꯥꯛꯂꯛꯀꯗꯧꯕ ꯀꯣ ꯍꯥꯎꯇꯥꯛ ꯄꯥꯠ ꯀꯣ ꯍꯥꯎꯁꯤ ꯇꯥꯛꯑꯅ ꯁꯤꯈꯤꯕ ꯀꯣ ꯑꯗꯨꯅ ꯉꯁꯤꯁꯨ ꯊꯣꯛꯏꯁꯤꯅꯤ ꯃꯣꯏ ꯑꯝꯇ ꯂꯩꯕ ꯉꯝꯗꯕꯁꯤ ꯀꯔꯤꯅ ꯁꯤꯒꯤ ꯄꯥꯞ ꯑꯃ ꯂꯩꯒꯅꯤ ꯁꯤ ꯑꯩꯈꯣꯏꯅ ꯊꯤꯒꯠꯄ ꯋꯥꯠꯄꯅꯅꯦ ꯅꯩꯅꯕ ꯋꯥꯠꯄꯅꯅꯦ ꯃꯤꯑꯣꯏꯕꯁꯤ ꯅꯩꯔꯒ ꯁꯅꯥ ꯃꯅꯤ ꯃꯨꯛꯇꯥ ꯊꯣꯛꯄꯒꯨꯝꯅ ꯑꯩꯈꯣꯏꯒꯤ ꯏꯄꯥ ꯏꯄꯨꯅ ꯊꯝꯕꯤꯔꯝꯕ ꯂꯤꯔꯝꯕ ꯅꯤꯡꯊꯧꯒꯤ ꯋꯥꯔꯤ ꯂꯥꯏꯔꯤꯛꯁꯦ ꯑꯩꯈꯣꯏꯅ ꯅꯩꯅꯔꯀꯥꯟꯗ ꯁꯤꯒꯨꯝꯕ ꯃꯌꯥꯝꯁꯤ ꯊꯣꯛꯂꯛꯑꯦꯕ ꯑꯗꯨꯅ ꯍꯤ ꯄꯟꯕ ꯌꯥꯗꯕ ꯍꯥꯏꯕꯁꯤ ꯀꯃꯥꯏꯅ ꯇꯧꯒꯦ ꯍꯥꯏꯕꯕꯨ ꯉꯁꯥꯏꯒꯤ ꯍꯤꯒꯤ ꯍꯤꯔꯥꯎꯈꯣꯜ ꯍꯤꯅ ꯂꯥꯎꯔꯒ ꯄꯨꯂꯞ ꯂꯨꯞꯅ ꯁꯤꯈ꯭ꯔꯦꯗꯅ ꯑꯗꯩꯗꯤ ꯍꯥꯎꯁꯦ ꯑꯀꯣꯏꯕ ꯂꯩꯔꯝꯃꯦꯕ ꯆꯤꯡꯊꯛꯁꯤꯗꯀꯣ ꯑꯩꯈꯣꯏꯅꯁꯨ ꯅꯪꯅ ꯆꯤꯡ ꯀꯥꯕꯗ ꯆꯩꯔꯥꯎ ꯆꯤꯡ ꯀꯥꯕꯗ ꯃꯣꯏꯒꯤ ꯌꯨꯝꯐꯝ ꯅꯨꯡꯐꯝ ꯊꯦꯡꯅꯗ꯭ꯔꯥ ꯑꯗꯨꯗꯤ ꯉꯁꯥꯏꯒꯤ ꯃꯣꯏ ꯌꯨꯝ ꯀꯨꯟꯊ꯭ꯔꯥ ꯂꯩꯕꯁꯤꯗ ꯅꯨꯃꯤꯗꯥꯡꯁꯤ ꯌꯨꯝ ꯑꯃꯃꯝꯁꯤ ꯄꯨꯂꯞ ꯍꯥꯎꯇꯛ ꯃꯌꯥꯏꯁꯤꯗ ꯍꯤ ꯂꯥꯎꯕꯒꯤ ꯃꯈꯣꯟꯁꯤ ꯇꯥꯕ ꯑꯩꯅ ꯍꯤ ꯂꯥꯎꯋꯦ ꯀꯃꯥꯏꯅ ꯇꯧꯕꯅ ꯃꯣꯏꯅ ꯊꯣꯛꯑ ꯌꯦꯡꯉꯨꯕ ꯃꯈꯣꯜꯗꯤ ꯇꯥꯕ ꯅꯣꯡꯉꯥꯜꯀꯥꯟ ꯏꯃꯨꯡꯗꯣ ꯂꯣꯏ ꯇꯨꯝ ꯁꯤꯌꯦꯕ ꯑꯗꯩ ꯀꯃꯥꯏꯅ ꯇꯧꯅ ꯁꯤꯕꯅꯣ ꯁꯨꯃꯥꯏꯅ ꯇꯧꯕꯅꯣ ꯊꯪꯅꯕꯗꯨꯅ ꯇꯥꯛꯄꯈ꯭ꯔꯦ ꯃꯣꯏꯁꯤ ꯀꯤꯅ ꯂꯩ ꯉꯝꯗ꯭ꯔꯅ ꯊꯤꯅꯨꯡꯒꯩꯒꯤ ꯃꯅꯤꯡꯗꯨꯗ ꯂꯩꯈ꯭ꯔꯦꯕꯀꯣ ꯑꯗꯨꯅ ꯊꯤꯅꯨꯡꯒꯩꯗ ꯊꯦꯠꯇ꯭ꯔꯣ ꯍꯥꯎꯇꯛ ꯈꯨꯂꯦꯟ ꯑꯩꯅ
kano ma thiet pani hek thinu ngai machin akoi ro ma yum chakhi ba adugi haukul do hauktak tai hongi bune ba ana hauktak pat ko ye hajung na hauktak pat zum lon thai je zum thai tor pur gi adu maina ngai hirau kol je ta ba da ki he ba adu di amuk mate amana ngai gi kumbi da angang chakri kan ba chi ahan sing duna wari sabada angang chakri kan ma sum kappa law ba leidana he ma sia angang je hauktak pat mi bi bu mida aina saira abdi angang ni thang ga chien hi hari jine madu arthane karino hai kalda khagem basina mapa na tong pa hi hyang hirian ji phukani haina ningthau na warang ningthau na toba ko warang khong 아카소기 공주 ade khagem ba masa yaw na toba khagem ba khong adegi chelung ba phamai ma toba khong ahum ji hujik lai ya ising ji ji dra ga hi phukani na khong ahum ji tau na ising ji ji dan ba da ising ji kang wa ya dre hi ju tho wa ya dre adegi kumbi degi chahi yang kai sugala ba ko yang kai helaba miyai chelaba ji phare ko makhwang ga thauri thure nung achou pulle aduga hira ha ba puruga hyang tumbi mapa sira khayom lak le mi ji oina mi ji oina ko adu nung ju tawre adigi mi ju tawre lupo ya dre aduna takpadi hi ji thoro aroi hai bune ko aduna ne ngai machi angang chakri kan ba ji haktok pa te mi bi bu mida aina an jing de chairam me adi khongjai lan tholage khongjai lan macha sire ai ju chainaram ante potu adumaina wari sit lai adi kumbi lukerna churachan maharaj haktak ta ngakra phabagi ko wari su lai ba luker ju ayang bamne phubal la ju ayang bamne sendang yai ma wayang bamne wayang bambani ai po i bawa ju wayang bamne wayang bam ba je ahlup ne bai bo ko khangem bam ba su na harup ne dumai tong na lai harau bok da ahlup na harup muk na sanan ba lamjen chelan ba ahlup na thoide ya de na harup na thor ju ahlup na thore lawbi ba dumai tawra aikoi kumbi ji lesem bo pot lakhiya ba ana ipu loker na ngakra phabji churachan maharaj gi maharani singdu gi japan thana ro ngakra ji phab ngamuk ta ba matamda ngai gi ipu loker ji purona haire thang ga pachida ngai gi lupna ngakra ji thirkal loker na sum phara langkhalak da ngakra ji masing gi hena phabi bane ai de ipu nang apamba hairo nangi sana pamba lupa pamba kari pame agar kumbi loker na ai giri ning tau kaju pamde changong ger kor fu ma ubio ana adu main to ba andai thamoi du chok tok pa ade madu ki sana lupa pamu da ba adu di ipu ga ko na ba lairi ba mantop chi than na ba mi ji gi changong ger ko pu cha ma ho yang kai ho na da changong ger ho ro ga ipu lu ker gi dong tari changong ger kor fu ma tong an na pi je yari ji nei bo adu main to na ꯑꯗꯨꯒ ꯑꯩꯈꯣꯏꯅ ꯇꯥꯖꯕꯗ ꯍꯥꯎꯇꯛ ꯄꯥꯠꯇ ꯍꯤ ꯀꯞꯄ ꯈꯣꯠꯄꯒꯤ ꯋꯥꯔꯤꯁꯨ ꯍꯥꯏꯐꯦꯠ ꯇꯥꯏ ꯃꯁꯤ ꯀꯃꯥꯏꯅ ꯇꯧꯕ ꯇꯥꯡꯀꯛ ꯃꯁꯤꯒꯤ ꯍꯤ ꯀꯞꯄ ꯈꯣꯠꯄꯒꯤꯗꯤ ꯃꯗꯨ ꯊꯣꯏꯗꯣꯛꯅ ꯃꯗꯨ ꯂꯤꯕꯤꯔꯝꯗꯦ ꯍꯧꯖꯤꯛꯀꯤ ꯍꯤꯔꯥꯎ ꯈꯣꯜꯁꯤꯗꯤ ꯊꯣꯛꯑꯦ ꯍꯥꯏꯗꯤ ꯍꯤꯔꯥꯎ ꯈꯣꯜ ꯍꯥꯏꯁꯤ ꯍꯤ ꯀꯞꯄꯒ ꯑꯗꯨꯝ ꯑꯃꯒꯨꯝꯕꯅꯤ ꯃꯌꯥꯝꯗꯨꯅ ꯂꯥꯎꯕꯒꯤ ꯃꯈꯣꯜꯗꯨ ꯇꯥꯍꯟꯕ ꯀꯣ ꯑꯗꯨꯃꯥꯏꯅ ꯂꯩꯌꯦ ꯑꯗꯨꯅ ꯀꯨꯝꯕꯤ ꯃꯤꯀꯣꯟꯒꯤ ꯃꯆꯥ ꯃꯁꯨꯅꯦ ꯍꯥꯏꯅ ꯑꯩꯈꯣꯏꯒꯤ ꯍꯨꯞ ꯃꯅꯥ ꯑꯃ ꯊꯠꯂꯒ 나지 소가 비가오를 합설래디 라이렌주 땡나로 린주 땡나로 해야지니 아는 버주 레이 나 너코나 닝이바 도리주 노주 망골로이노 호노 아이주 너코나 거기 마땡데기 아두군바 아거기 이파이 부기 리름바 마얌제 엉땅 부토나 용구딩되고 제나망아도 발라주 따라도 발라주고 아두 강은 러분제버 아두 머리 아이주 밤에 아두가 하리도마이나 학덕밭 아이지 lam ahingba manipur lam ahingba pat si kadai no harari haktok pat ne hayo haiju harame ne ba ana haktok pat ro ji hingi ji hauchi mi yam hingra bu ne wa ngusa pon sa ti naw do kong tera kong kumbi che tu pu sida pham to na ma de gi belentri thana alu thana adigi kobi thana ha marian thana madi nga yo na sumne picture gi oje hai be ne ba adu yam ba yum mayam le kai mayam ji sri hingi bu ne ba matam dur su dum hingana लाख्रबा अदुमा लाइरमिन कोनबा जगानेबा अना मची हक्तो पाचे अकोइना लुना तोगदोने अना फजना अकोइ खन्नमिनरगा लाइक आइसु मचा म फोंगना हिरमदम जिरा खंगनसेबको अदुना माखा ताबदि अकोइ मतुंगदा अमु फजना फमिनसे को नंगी दुसो अकोइ जु शेयर तोरकनी अदुगा सुंबा
ꯑꯩꯈꯣꯏ ꯂꯥꯟꯅ ꯍꯨꯏꯅ ꯍꯥꯏꯕ ꯌꯥꯄꯣꯟꯇꯦ ꯂꯥꯟꯅ ꯍꯦꯛ ꯍꯥꯏꯔꯨꯕ ꯅꯠꯇ꯭ꯔꯒꯅ ꯂꯥꯟꯅ ꯏꯔꯨꯕ ꯃꯇꯝꯗ ꯍꯧꯖꯤꯛꯁꯤ ꯅꯤꯡꯊꯧꯔꯣꯟꯒꯤ ꯏꯕ ꯃꯇꯝꯗ ꯄꯨꯋꯥꯔꯤ ꯏꯕ ꯃꯇꯝꯗ ꯑꯩꯈꯣꯏ ꯍꯦꯛ ꯂꯥꯟꯅ ꯏꯔꯝꯃꯕ ꯀꯣ ꯐꯥꯔ ꯖꯦꯜ ꯂꯩꯗꯣꯏꯅꯦ ꯀꯣ ꯃꯁꯤ ꯌꯥꯝ ꯁꯦꯡꯅ ꯌꯥꯝꯅ ꯂꯨꯅ ꯑꯩꯈꯣꯏꯅ ꯅꯩꯅꯔꯒ ꯀꯣꯂꯣꯝ ꯊꯥꯒꯗꯕꯅꯦꯕ ꯏꯀꯣꯝ ꯀꯣꯝꯅ ꯁꯥꯒꯩ ꯑꯃꯒꯤ ꯅꯪ ꯁꯥꯒꯩꯗꯣ ꯑꯩꯅ ꯈꯨꯟꯗꯣꯡꯕꯝꯗꯣ ꯍꯦꯛꯇ ꯄꯪꯍꯥꯏ ꯍꯥꯏꯔꯨ ꯌꯥꯄꯣꯟꯇꯦꯕ ꯅꯠꯇ꯭ꯔꯣ ꯅꯣꯏ ꯈꯨꯟꯗꯣꯡꯕꯝꯅꯦꯕ ꯅꯠꯇ꯭ꯔꯣ ꯑꯗꯨ ꯈꯨꯟꯗꯣꯡꯕꯝꯁꯤ ꯁꯤꯗꯒꯤ ꯂꯥꯛꯄꯅꯦ ꯑꯗꯨꯅꯦ ꯑꯗꯥꯅꯦ ꯀꯥꯏꯅ ꯑꯩꯁꯨ ꯄꯪꯍꯥꯏ ꯍꯥꯏꯔꯨꯕ ꯐꯥꯅ ꯖꯦꯜ ꯂꯩꯗꯣꯏꯅꯤ ꯌꯥꯗꯦ ꯃꯤꯑꯣꯏꯕꯒꯤ ꯍꯛ ꯁꯣꯛꯄ ꯀꯣꯂꯣꯝ ꯇꯥ ꯌꯥꯗꯦꯕ ꯑꯆꯨꯝꯕ ꯀꯨꯝꯕꯤ ꯐꯧ ꯁꯤꯗ ꯑꯩꯅ ꯈꯔꯒ ꯊꯝꯃꯤꯁꯤ ꯍꯤꯌꯥꯡ ꯀꯨꯝꯕꯤ ꯍꯥꯎꯇꯛ ꯄꯥꯠꯀꯤ ꯏꯔꯦꯜꯅꯤ ꯃꯣꯡꯌꯥꯝꯕ ꯅꯤꯡꯊꯧꯅ ꯇꯣꯡꯂꯛꯄ ꯍꯤꯌꯥꯡ ꯍꯤꯔꯦꯟ ꯂꯨꯞꯈꯤꯕ ꯃꯐꯝꯕꯨ ꯍꯤꯌꯥꯡ ꯇꯨꯝꯕꯤ ꯍꯥꯏꯅ ꯈꯪꯅꯩ ꯀꯨꯝꯕꯤ ꯅꯤꯡꯊꯧ ꯄꯥꯟꯗꯕ ꯃꯩꯇꯩ ꯂꯩꯕꯥꯛꯀꯤ ꯈꯨꯡꯒꯪ ꯀꯌꯥ ꯅꯤꯡꯊꯧ ꯄꯥꯟꯈꯤ ꯑꯃꯗꯤ ꯃꯩꯇꯩ ꯅꯤꯡꯊꯧꯗ ꯂꯣꯏꯄꯣꯠ ꯀꯥꯏ ꯈꯥꯒꯦꯝꯕ ꯍꯥꯛꯇꯛꯇ ꯀꯨꯝꯕꯤ ꯈꯨꯟꯖꯥꯅ ꯀꯥꯕ ꯂꯣꯏꯄꯣꯠꯇꯤ ꯍꯦꯟꯇꯥꯛ ꯆꯐꯨ ꯉꯀ꯭ꯔꯥ ꯂꯩꯔꯧ ꯉꯥꯃꯨ ꯂꯩꯔꯧ ꯑꯃꯗꯤ ꯎꯀꯥꯕꯤ ꯂꯩꯔꯧꯅꯤ ꯀꯣ ꯀꯨꯝꯕꯤ ꯐꯧ ꯃꯩꯇꯩ ꯂꯩꯕꯥꯛꯇ ꯂꯍꯣꯟ ꯍꯨꯟꯗꯅ ꯐꯧ ꯊꯥꯕ ꯂꯍꯣꯟ ꯍꯨꯟꯗꯨꯅ ꯀꯣ ꯐꯧ ꯊꯥꯕ ꯀꯨꯝꯕꯤꯅ ꯑꯍꯥꯟꯕ ꯑꯣꯏꯅ ꯍꯧꯗꯣꯛꯈꯤ ꯃꯩꯇꯩ ꯅꯤꯡꯊꯧꯅ ꯑꯄꯦꯟꯕ ꯄꯣꯛꯇꯨꯅ ꯀꯨꯝꯕꯤ ꯐꯧ ꯍꯥꯏꯅ ꯃꯃꯤꯡ ꯊꯣꯟꯕꯤꯈꯤ ꯀꯣ ꯑꯗꯨꯅ ꯁꯨꯃꯥꯏꯅ ꯇꯧꯕꯁꯨ ꯂꯩ ꯑꯗꯨꯅ ꯅꯩꯅꯁꯦ ꯂꯥꯏꯔꯤꯛꯁꯨ ꯑꯔꯤꯕ ꯈꯔꯁꯨ ꯂꯩꯌꯦꯕ ꯑꯩꯉꯣꯟꯗꯀꯣ ꯑꯗꯨ ꯄꯨꯊꯣꯛꯑꯒ ꯑꯩꯈꯣꯏ ꯅꯣꯡꯃ ꯑꯩꯈꯣꯏ ꯅꯨꯃꯤꯠ ꯑꯃ ꯑꯩꯈꯣꯏ ꯂꯦꯞꯅꯁꯦꯕ ꯅꯣꯡꯃꯥꯏꯖꯤꯡꯒꯨꯝꯕ ꯑꯃꯗ ꯃꯇꯝ ꯑꯃ ꯌꯥꯝꯗ꯭ꯔꯕꯁꯨ ꯄꯨꯡ 1 2 ꯈꯛꯇꯪ ꯑꯩꯈꯣꯏ ꯀꯥꯏꯊꯣꯛꯄ ꯌꯥꯏꯗꯅ ꯆꯌꯣꯜ ꯑꯃꯒꯤ ꯃꯅꯨꯡꯗ ꯏꯔꯝꯗꯝꯒꯤꯗꯃꯛꯇꯅ ꯏꯄꯥ ꯏꯄꯨꯒꯤ ꯈꯣꯡꯒꯨꯜ ꯂꯤꯕꯒꯨꯝꯕꯅꯦ ꯑꯗꯨꯅ ꯄꯨꯡ 1 2 ꯀꯥꯏꯊꯣꯛꯄꯗ ꯑꯩꯈꯣꯏ ꯐꯅꯌꯥꯝꯅ ꯅꯩꯅꯅꯤꯕ ꯑꯗꯒꯤ ꯀꯣꯂꯣꯝꯁꯨ ꯇꯥꯍꯧꯔꯗꯧꯅꯦ ꯑꯗꯨꯗ ꯀꯣ ꯑꯗꯨꯃꯥꯏꯅ ꯅꯈꯣꯏꯅ ꯂꯥꯏꯔꯤꯛ ꯂꯥꯏꯁꯨ ꯈꯔ ꯃꯉꯥꯟ ꯐꯪꯕꯅꯤꯅ ꯑꯗꯨꯁꯨ ꯑꯩꯁꯨ ꯄꯥꯝꯃꯦꯕꯀꯣ ꯑꯗ ꯑꯩꯈꯣꯏ ꯄꯨꯊꯣꯛꯅꯕ ꯍꯣꯠꯅꯁꯦ ꯑꯩꯗ ꯅꯠꯇꯦ ꯑꯩꯁꯨ ꯂꯩꯔꯤ ꯑꯩꯒꯤ ꯇꯤꯟꯅꯧ ꯑꯣꯖꯥ ꯃꯅꯤꯍꯣꯏ ꯂꯩꯔꯤ ꯑꯗꯩ ꯑꯍꯟꯁꯤꯡ ꯃꯥꯏꯕ ꯊꯥꯕ ꯑꯗꯒꯤ ꯃꯌꯥꯝ ꯑꯃ ꯂꯩꯔꯤ ꯇꯥꯇꯣꯟ ꯃꯨꯛꯇꯥꯖꯤꯡ ꯍꯣꯏ ꯂꯩꯔꯤ ꯁꯦ ꯑꯩꯅ ꯄꯪꯍꯥꯏ ꯍꯥꯏꯔꯨꯕ ꯌꯥꯕ ꯄꯣꯠ ꯅꯠꯇꯦ ꯑꯗ ꯍꯥꯏꯔꯤꯕ ꯋꯥꯔꯤ ꯂꯤꯈꯨꯟꯁꯤꯗꯤ ꯑꯗꯨꯝ ꯆꯞ ꯃꯥꯟꯅꯅ ꯂꯤꯔꯛꯀꯅꯤ ꯃꯈꯣꯏꯁꯨ ꯑꯗ ꯑꯗꯨꯃꯥꯏꯅ ꯑꯩꯅ ꯀꯩꯁꯨ ꯊꯣꯏꯗꯣꯛꯅꯗꯅ ꯑꯊꯣꯏ ꯑꯍꯦꯟ ꯊꯝꯕ ꯌꯥꯕ ꯄꯣꯠ ꯅꯠꯇꯦꯕ ꯑꯔꯣꯏꯕ ꯑꯣꯏꯅ ꯏꯄꯨ ꯁꯨꯃꯥꯏꯅ ꯑꯩꯈꯣꯏ ꯃꯩꯇꯩꯒꯤ ꯅꯤꯡꯊꯧ ꯑꯃꯒꯤ ꯍꯤ ꯂꯨꯞꯈꯤꯕ ꯃꯐꯝ ꯍꯥꯏꯗꯤ ꯏꯇꯤꯍꯥꯁꯀ ꯌꯥꯝ ꯃꯔꯤ ꯂꯩꯅꯕ ꯖꯒꯥꯁꯤ ꯏꯄꯨ ꯁꯔꯀꯥꯔꯅꯁꯨ ꯀꯔꯤꯒꯨꯝꯕ ꯐꯤꯕꯝ ꯑꯃꯠꯇꯗ ꯁꯦꯝꯒꯠꯄꯤꯗꯅ ꯁꯨꯝ ꯍꯥꯏꯗꯤ ꯃꯄꯨ ꯄꯥꯟꯗꯕ ꯀꯔꯤꯝꯇ ꯊꯣꯛꯈꯤꯗꯕ ꯖꯒꯥ ꯑꯗꯨꯃꯥꯏꯅ ꯁꯨꯝ ꯍꯥꯏꯗꯤ ꯁꯟꯖꯥꯕꯨꯡ ꯑꯣꯏ ꯀꯔꯤ ꯑꯣꯏꯅ ꯂꯩꯕꯁꯤ ꯁꯨꯝ ꯏꯄꯨꯒꯤ ꯃꯥꯏꯀꯩꯗꯒꯤ ꯀꯔꯝꯕ ꯁꯔꯀꯥꯔꯒꯤ ꯃꯥꯏꯀꯩꯗꯒꯤ ꯁꯦꯝꯒꯠꯄ ꯌꯥꯕ ꯁꯤꯒꯤ ꯖꯒꯥꯁꯦ ꯅꯤꯡꯊꯧꯒꯤ ꯄꯥꯔꯤ ꯄꯨꯔꯤ ꯑꯃ ꯂꯨꯞꯈꯤꯕ ꯁꯨꯃꯥꯏꯅ ꯇꯧꯅ ꯏꯇꯤꯍꯥꯁꯀ ꯃꯔꯤ ꯂꯩꯅꯩꯅ ꯁꯦꯝꯍꯟꯅꯤꯡꯕ ꯈꯣꯝꯖꯤꯟꯅꯤꯡꯕ ꯂꯩꯔꯗꯤ ꯏꯄꯨꯒꯤꯗꯒꯤ ꯍꯥꯏꯐꯦꯠ ꯁꯤꯃ ꯑꯔꯣꯏꯕ ꯑꯣꯏꯅ ꯊꯝꯕꯤꯌꯨ ꯑꯩꯅ ꯃꯁꯤꯗ ꯍꯥꯏꯖꯅꯤꯡꯕꯗꯤꯀꯣ ꯍꯧꯖꯤꯛ ꯑꯩꯈꯣꯏꯒꯤ ꯃꯅꯤꯄꯨꯔ ꯏꯁꯇꯦꯠ ꯒꯣꯔꯃꯦꯟꯒꯤ ꯑꯗꯨꯒꯨꯝꯕ ꯔꯤꯖꯅꯦꯜ ꯄꯦꯡꯕꯥꯔꯁꯤꯞ ꯐꯥꯝ ꯍꯥꯏꯅ ꯂꯧ ꯄꯔꯤ ꯌꯥꯡꯈꯩꯁꯦ ꯃꯁꯤꯒꯤ ꯍꯦꯛ ꯃꯌꯥꯏ ꯆꯕꯨꯛꯇ ꯂꯩꯌꯦꯕ ꯃꯁꯤꯒꯤ ꯄꯨꯈ꯭ꯔꯤ ꯇꯧꯔꯛꯄ ꯃꯇꯝꯗ ꯑꯩꯅ ꯃꯗꯨ ꯈꯨꯔꯨꯝꯖꯔꯒ ꯗꯥꯏꯔꯦꯛꯇꯔꯗ ꯑꯗꯒꯤ ꯂꯥꯛꯄꯤꯔꯤꯕ ꯑꯦꯛꯖꯤꯀ꯭ꯌꯨꯇꯤꯞ ꯏꯟꯖꯤꯅꯤꯌꯥꯔꯗ ꯍꯥꯏꯔꯀꯥꯟꯗ ꯍꯥꯏꯔꯤꯕ ꯍꯤꯌꯥꯡꯇꯨꯝꯕꯤꯁꯤ ꯁꯣꯛꯇꯅ ꯑꯗꯨꯝ ꯂꯩꯍꯧꯔꯕꯅꯦꯕ ꯀꯣ ꯌꯥꯝꯗ꯭ꯔꯕ ꯃꯗꯨ ꯂꯧ ꯃꯔꯥꯛ ꯃꯌꯥ ꯆꯥꯎꯒꯅꯤ ꯍꯧꯖꯤꯛ ꯍꯦꯛ ꯁꯦꯟꯇꯔꯅꯦ ꯃꯁꯤꯗ ꯍꯧꯔꯤꯕ ꯆꯨꯝꯅꯥꯡ ꯁꯤ ꯆꯍꯤ 2,000 ꯃꯊꯛꯇ ꯀꯨꯝꯕꯤ ꯂꯩꯁꯦꯝꯗ꯭ꯔꯤꯉꯩ ꯃꯃꯥꯡꯗꯒꯤ ꯍꯧꯔꯛꯑꯕ ꯆꯨꯝꯅꯥꯡꯅꯦꯕꯀோ ꯆꯨꯝꯅꯥꯡ ꯑꯁꯤ ꯊꯥꯏꯅꯒꯤ ꯏꯄꯥ ꯏꯄꯨꯅ ꯇꯨꯝꯕ ꯏꯁꯤꯡ ꯍꯥꯞꯄꯗ ꯃꯈꯨꯝ ꯑꯣꯏꯔꯝꯕ ꯑꯗꯨꯝꯕꯅꯤ ꯍꯥꯏꯔꯤ ꯁꯨꯃꯥꯏꯅ ꯂꯩꯕꯗ ꯐꯤꯁꯔꯤꯗ ꯑꯩꯅ ꯍꯥꯏꯖꯀꯥꯟꯗ ꯅꯈꯣꯏ ꯖꯒꯥꯁꯤ ꯑꯃ ꯏꯔꯛꯂꯣ ꯅꯈꯣꯏ ꯀꯃꯤꯇꯤ ꯁꯦꯝꯂꯣ ꯑꯗꯨꯒ ꯍꯥꯏꯔꯤꯕ ꯏꯕꯨꯙꯧ ꯑꯩꯈꯣꯏ ꯀꯪꯂꯥꯗ ꯆꯠꯂꯒ ꯀꯣ ꯔꯦꯁꯇꯥꯔꯠ ꯇꯧꯔꯣ ꯑꯗꯨꯒ ꯃꯗꯨ ꯆꯦꯗꯨ ꯄꯨꯔꯛꯑꯒ ꯂꯥꯛꯑꯣ ꯑꯗꯩꯗꯤ ꯒꯣꯔꯃꯦꯟꯗ ꯊꯥꯁꯦ ꯍꯥꯏꯕꯅꯆꯤꯡꯕ ꯑꯗꯨ ꯇꯥꯛꯄꯤꯌꯦ ꯃꯈꯣꯏꯅꯁꯨ ꯂꯥꯏꯐꯝꯗꯨ ꯃꯈꯣꯏꯅꯁꯨ ꯈꯨꯔꯨꯝ ꯂꯩꯄꯥꯏꯅ ꯇꯧꯕꯤꯕꯅꯤꯅ ꯑꯗꯩ ꯑꯩꯈꯣꯏꯅꯁꯨ ꯂꯥꯏꯁꯪ ꯁꯥꯅ ꯊꯝꯕꯅꯤꯅ ꯑꯗꯨꯃꯥꯏꯅ ꯃꯈꯣꯏꯅꯁꯨ ꯃꯣꯏꯒꯤ ꯄꯇꯥ ꯂꯧ ꯄꯔꯤ 50ꯁꯤꯗꯒꯤ ꯈꯥꯏꯗꯣꯛꯅꯤꯡꯕꯒꯤ ꯄꯣꯠꯁꯨ ꯎꯠꯂꯦꯕꯀꯣ ꯑꯗꯨꯕꯨ ꯑꯩꯈꯣꯏ ꯀꯃꯤꯇꯤꯁꯤꯅ ꯉꯁꯥꯏꯒꯤ ꯂꯩꯇ ꯂꯥꯏꯔꯅ ꯌꯥꯝꯕ ꯑꯗꯒꯤ ꯁꯤꯒꯤ ꯍꯤꯁꯇꯔꯤꯁꯤꯗ ꯉꯁꯥꯏꯒꯤ ꯃꯄꯨꯡ ꯐꯥꯅ ꯑꯩꯈꯣꯏꯅ ꯇꯧꯒꯗꯕ ꯄꯣꯠꯁꯤ ꯑꯩꯈꯣꯏꯅ ꯇꯧꯗꯕ ꯑꯩꯈꯣꯏꯅꯁꯨ ꯁꯔꯀꯥꯔꯗ ꯈꯪꯍꯟꯗꯕ ꯄꯣꯠ ꯑꯃꯁꯨ ꯂꯩꯔꯤꯑꯕ ꯁꯤꯁꯨ ꯑꯩꯈꯣꯏꯒꯤ ꯏꯔꯥꯜ ꯑꯃꯅꯦꯕ ꯅꯠꯇ꯭ꯔꯥ ꯑꯩꯈꯣꯏꯅ ꯃꯁꯤ ꯀꯩꯅꯣꯅ ꯆꯦꯄꯥꯎ ꯑꯣꯏꯅ ꯄꯤꯅ ꯑꯩꯈꯣꯏꯅ ꯐꯖꯅ ꯗ꯭ꯔꯥꯐ ꯇꯧꯅ ꯃꯗꯨꯒꯤ ꯑꯗꯨꯒꯨꯝꯕ ꯑꯥꯔꯠ ꯑꯦꯟ ꯀꯜꯆꯔꯗ ꯀꯣ ꯑꯗꯨꯒꯨꯝꯕ ꯑꯩꯈꯣꯏꯅ ꯈꯪꯍꯟꯕ ꯌꯥꯕ ꯃꯤꯅꯤꯁꯇꯔꯗ ꯈꯪꯍꯟꯕ ꯌꯥꯕ ꯄꯣꯠꯁꯦ ꯃꯁꯤ ꯑꯩꯈꯣꯏ ꯈꯨꯠ ꯊꯥꯗꯅ ꯂꯩꯌꯦꯕ ꯀꯣ ꯑꯔꯥꯛꯄ ꯃꯈꯩ ꯗꯤꯄꯥꯔꯠꯃꯦꯟꯒꯤ ꯑꯗꯨꯒꯨꯝꯕ DFOꯅꯆꯤꯡꯕ ꯏꯟꯁꯄꯦꯛꯇꯔꯅꯆꯤꯡꯕꯗꯤ ꯑꯗꯨꯝ ꯈꯪꯕ ꯑꯗꯩ ꯑꯩꯈꯣꯏꯒꯤ ꯂꯩꯔꯤꯕ ꯀꯃꯤꯇꯤꯁꯤꯅ ꯃꯗꯨ ꯀꯩꯅꯣ ꯑꯣꯏꯅ ꯎꯠꯊꯣꯛꯄ ꯉꯝꯗꯕꯁꯦ ꯊꯕꯛ ꯑꯣꯏꯅ ꯎꯠꯊꯣꯛꯄ ꯑꯩꯈꯣꯏ ꯁꯤ ꯂꯩꯔꯦ ꯂꯥꯛꯑꯣ ꯍꯥꯏꯕ ꯑꯗꯨ ꯀꯪꯂꯥꯒꯤ ꯃꯤꯗꯤ ꯂꯥꯛꯑꯝꯂꯦ ꯀꯣ ꯂꯥꯛꯑꯅ ꯃꯈꯣꯏ ꯈꯨꯔꯨꯝꯕꯅ ꯂꯩꯄꯥꯏꯅ ꯆꯨꯝꯃꯦ ꯍꯥꯏꯕꯅꯆꯤꯡꯕ ꯃꯁꯤ ꯁꯨꯃꯥꯏꯅꯗꯤ ꯂꯩ ꯑꯗꯣ ꯑꯩꯅ ꯄꯥꯝꯖꯕꯁꯨ ꯁꯔꯀꯥꯔꯗꯁꯨ ꯈꯪꯍꯟꯕ
ꯑꯗꯒꯤ ꯑꯩꯈꯣꯏ ꯃꯌꯥꯝꯁꯨ ꯆꯞ ꯃꯥꯟꯅꯅ ꯀꯃꯤꯇꯤ ꯑꯃ ꯐꯣꯝ ꯇꯧꯅ ꯃꯁꯤꯗ ꯑꯩꯈꯣꯏ ꯐꯖꯅ ꯁꯦꯝꯒꯠꯂꯅ ꯑꯩꯈꯣꯏ ꯏꯔꯝꯗꯝꯗ ꯁꯨꯃꯥꯏꯅ ꯇꯧꯅ ꯅꯤꯡꯊꯧꯔꯣꯜ ꯍꯥꯛꯇꯛꯇꯒꯤ ꯂꯩꯈꯤꯕ ꯍꯤ ꯂꯨꯞꯈꯤꯕ ꯃꯐꯝꯅꯤ ꯍꯥꯏꯕꯁꯤ ꯎꯠꯄ ꯉꯝꯕꯁꯦ ꯅꯈꯣꯏꯅꯁꯨ ꯃꯁꯤꯗ ꯁꯞꯄꯣꯔꯠ ꯇꯧꯔꯣ ꯑꯗꯨꯒ ꯑꯩꯈꯣꯏ ꯄꯨꯟꯅ ꯈꯣꯡꯁꯤ ꯊꯥꯡꯃꯤꯟꯅꯁꯦꯕ ꯍꯣꯏ ꯑꯗꯨꯃꯥꯏꯅ ꯑꯩ ꯊꯝꯖꯒꯦꯕ